ꯄꯣꯂꯤꯁꯤ ꯄ꯭ꯔꯣꯒ꯭ꯔꯥꯝ ꯑꯃꯅꯦꯕ꯫ ꯈꯨꯡꯒꯪꯒꯤ ꯂꯝꯁꯤꯡꯁꯤ ꯆꯥꯎꯈꯠꯅꯕ ꯍꯣꯠꯅꯕ, ꯈꯨꯡꯒꯪꯒꯤ ꯑꯣꯏꯔꯤꯕ ꯑꯩꯈꯣꯏ ꯊꯕꯛ ꯁꯨꯕ ꯐꯪꯗꯕꯁꯤꯡ ꯑꯁꯦ ꯆꯍꯤ ꯑꯃꯗ ꯑꯩꯈꯣꯏꯒꯤ ꯅꯨꯃꯤꯠ ꯑꯩꯈꯣꯏꯒꯤ 104ꯗꯪ ꯑꯣꯏꯔꯒꯁꯨ ꯃꯥꯒꯤ ꯑꯁꯤ ꯁꯨꯖꯔꯀꯥꯟꯗ ꯑꯩꯈꯣꯏꯒꯤ ꯃꯥꯒꯤ ꯁꯦꯟꯊꯣꯛ ꯂꯝꯕꯤ ꯑꯣꯏꯅꯕ, ꯑꯗꯨꯒ ꯃꯣꯏꯒꯤ ꯈꯨꯡꯒꯪꯒꯤ ꯂꯝꯕꯤ ꯊꯣꯡ ꯀꯩꯀꯩ ꯃꯌꯥꯝ ꯄꯨꯝꯅꯃꯛꯇꯣ ꯅꯥꯟꯗꯅ, ꯑꯣ, ꯏꯁꯥꯒꯤ ꯈꯨꯡꯒꯪ, ꯃꯦꯔꯥ ꯒꯥꯎ, ꯃꯦꯔꯥ ꯗꯦꯁ, ꯑꯩꯅ ꯁꯦꯝꯖꯒꯗꯕꯅꯤ, ꯑꯩꯅ ꯇꯧꯒꯅꯤ ꯍꯥꯏꯕꯒꯤ ꯅꯦꯁꯅꯦꯂꯤꯖꯝꯗꯨꯁꯨ ꯌꯨꯝꯐꯝ ꯑꯣꯏꯍꯜꯂꯤ꯫ ꯃꯦꯔꯥ ꯒꯥꯎ, ꯑꯩ ꯈꯨꯡꯒꯪꯁꯦ ꯃꯦꯔꯥ ꯗꯦꯁꯅ ꯈꯜꯂꯒꯗꯤ, ꯑꯗꯨꯃꯥꯏꯅ ꯇꯧꯔꯒꯗꯤ ꯑꯗꯨꯒꯤ ꯐꯤꯕꯝꯗ ꯌꯥꯝ ꯐꯖꯕ ꯑꯩꯈꯣꯏꯒꯤ ꯚꯥꯔꯠ ꯂꯩꯉꯥꯛꯅ ꯄꯥꯏꯈꯠꯂꯛꯄꯅꯦꯕ꯫ ꯖꯣꯕ ꯀꯥꯔꯗ, ꯖꯣꯕ ꯀꯥꯔꯗ ꯍꯥꯏꯔꯤꯁꯤꯡꯁꯦ꯫ ꯖꯣꯕ ꯀꯥꯔꯗ ꯁꯨꯕꯁꯤꯒꯤ ꯃꯥꯒꯤ ꯐꯖꯅ ꯃꯥꯒꯤ ꯅꯤꯇꯤ ꯅꯤꯌꯣꯝ ꯂꯣꯏꯅ ꯂꯩꯔꯤꯑꯕ꯫ ꯈꯨꯠꯂꯥꯏ ꯅꯨꯡꯂꯥꯏ ꯄꯨꯊꯣꯛꯀꯅꯤ, ꯑꯗꯒꯤ ꯑꯉꯥꯡ ꯆꯥꯖꯦꯟꯕꯤ ꯑꯉꯥꯡ ꯑꯣꯏꯕ ꯐꯥꯎꯗ ꯑꯉꯥꯡ ꯂꯧꯅꯕ ꯐꯥꯎ ꯊꯝꯅꯕꯒꯤ ꯐꯤꯕꯝ ꯂꯩꯔꯤꯑꯕ꯫ ꯃꯥꯅ ꯑꯗꯥꯏꯗ ꯂꯩꯔꯤꯑꯕ꯫ ꯌꯥꯝ ꯐꯖꯅ ꯂꯩꯔꯤꯑꯕ꯫ ꯑꯗꯩ ꯃꯦꯗꯤꯀꯦꯜ ꯁꯣꯛꯄ ꯈꯣꯠꯄ ꯂꯩꯔꯤꯑꯕ꯫ ꯑꯗꯩ ꯄꯨꯝꯅꯃꯛꯁꯦ ꯆꯠꯅ ꯂꯣꯟꯆꯠ ꯃꯌꯥꯝ ꯄꯨꯝꯅꯃꯛꯁꯦ ꯄꯟꯆꯥꯌꯠꯇꯨꯒ ꯄꯨꯔꯤꯕ ꯄ꯭ꯔꯙꯥꯟ, ꯃꯦꯝꯕꯔ, ꯕ꯭ꯂꯣꯛ ꯀꯩꯀꯩ ꯃꯌꯥꯝꯒꯤ ꯄꯨꯊꯣꯛ ꯃꯌꯥꯝ ꯄꯨꯝꯅꯃꯛꯇꯣ ꯂꯣꯏꯅ ꯑꯩꯈꯣꯏꯒꯤ ꯀꯥꯎꯊꯣꯛꯑꯝꯕꯅꯦꯕ꯫ ꯑꯩ ꯆꯠꯅꯕꯤꯁꯦ ꯀꯔꯤꯅꯣ? ꯑꯩꯅ ꯈꯨꯗꯝ ꯑꯣꯏꯅ ꯍꯥꯏꯖꯕꯗ, ꯑꯩꯅ ꯁ꯭ꯀꯨꯜ ꯆꯠꯇꯥꯔꯒꯗꯤ ꯏꯕꯦꯝꯃ, ꯑꯩ ꯐꯤꯔꯣꯜ ꯁ꯭ꯀꯨꯜ ꯗ꯭ꯔꯦꯁ ꯁꯦꯠꯀꯅꯤ, ꯀꯣꯂꯣꯝ ꯌꯥꯎꯒꯅꯤ, ꯂꯥꯏꯔꯤꯛ ꯄꯨꯒꯅꯤ, ꯕꯦꯒ ꯄꯨꯒꯅꯤ, ꯂꯣꯏ ꯇꯧꯒꯅꯤ, ꯆꯠꯀꯅꯤꯗꯅ꯫ ꯑꯗꯨꯃꯥꯏꯅ ꯇꯧꯗꯧ ꯆꯠꯀꯗꯕꯗꯣ, ꯑꯗꯣ ꯍꯧꯖꯤꯛ ꯖꯣꯕ ꯀꯥꯔꯗ ꯁꯨꯕ ꯍꯥꯏꯕꯁꯤꯗꯅꯦ, ꯀꯔꯤꯅꯣ ꯍꯥꯏꯅ ꯍꯥꯏꯕꯁꯦ ꯑꯩꯈꯣꯏꯒꯤ ꯄ꯭ꯔꯙꯥꯟ ꯑꯗꯒꯤ ꯂꯩꯔꯤꯕ ꯑꯇꯩ ꯃꯌꯥꯝ ꯃꯔꯤ ꯂꯩꯅꯕ ꯄꯨꯝꯅꯃꯛꯇꯨꯅ ꯈꯪꯍꯟꯗꯦꯕ꯫ ꯑꯗꯣ ꯍꯧꯖꯤꯛ ꯀꯩꯗꯧꯏ? ꯆꯍꯤ ꯑꯃꯒꯤ ꯃꯅꯨꯡꯗ ꯃꯥꯅ ꯅꯨꯃꯤꯠ 30ꯅꯤ ꯐꯥꯎꯕ ꯑꯩꯈꯣꯏ ꯊꯕꯛ ꯁꯨꯗꯦ꯫ ꯊꯕꯛ ꯁꯨꯔꯦꯅꯦ, ꯊꯕꯛ ꯁꯨꯗꯕꯗꯣ ꯐꯣꯇꯣ ꯀꯥꯞꯄꯤ, ꯐꯣꯇꯣ ꯀꯥꯞꯄꯤ, ꯐꯣꯇꯣ ꯀꯥꯞꯄꯤꯁꯤꯅ ꯂꯣꯏꯈ꯭ꯔꯦꯕ꯫ ꯊꯕꯛ ꯁꯨꯡꯁꯨ ꯁꯨꯗ꯭ꯔꯦ꯫ ꯀꯅꯥ ꯀꯅꯥꯒꯤ ꯑꯩꯈꯣꯏ ꯏꯃꯨꯡꯗꯒꯤ ꯑꯩꯈꯣꯏꯒꯤ ꯃꯧ ꯃꯌꯥꯝ ꯑꯇꯩ ꯃꯌꯥꯝꯗꯣ ꯍꯣꯗꯣꯛꯑꯒ ꯂꯝꯄꯥꯛꯁꯤꯗ ꯃꯥꯏ ꯃꯔꯤ ꯂꯩꯅꯕ ꯄ꯭ꯔꯙꯥꯟ ꯑꯗꯒꯤ ꯃꯌꯥꯝꯗꯣ ꯐꯣꯇꯣ ꯀꯥꯞꯄ ꯊꯥꯒꯠꯂꯛꯑꯦ꯫ ꯑꯩꯗꯤ ꯑꯩꯒꯤ ꯈꯕꯔ ꯀꯪꯂꯩꯄꯥꯛ ꯃꯦꯔꯥꯗ ꯑꯩꯅ ꯑꯅꯤꯔꯛ ꯂꯣꯝꯗ ꯏꯔꯤ꯫ ꯑꯩ ꯌꯥꯝ ꯄꯥꯝꯗꯦ ꯍꯥꯏꯌꯦ꯫ ꯄꯥꯝꯗꯦ, ꯑꯩ ꯌꯥꯝ ꯄꯥꯝꯖꯗꯦꯕ꯫ ꯑꯩꯒꯤ ꯏꯃꯨꯡꯗꯕꯨ ꯑꯩꯒꯤ ꯏꯆꯥ ꯏꯃꯧ ꯂꯩꯔꯨ ꯅꯣꯏ ꯊꯣꯛꯀꯅꯨꯀꯣ, ꯑꯗꯨꯁꯨ ꯍꯥꯏꯌꯦꯕ꯫ ꯑꯗꯣ ꯄꯨꯝꯅꯃꯛꯅ ꯃꯣꯏꯒꯤ ꯂꯩꯉꯥꯛꯁꯤꯒꯤ ꯃꯃꯥꯡꯗ, ꯄ꯭ꯔꯙꯥꯟꯒꯤ ꯃꯃꯥꯡꯗ, ꯃꯦꯝꯕꯔꯒꯤ ꯃꯃꯥꯡꯗ, ꯕ꯭ꯂꯣꯛꯀꯤ ꯃꯃꯥꯡꯗ ꯃꯣꯏꯅ ꯑꯣꯏꯗꯕ ꯊꯕꯛ ꯁꯨꯗꯅ ꯆꯥꯒꯦ, ꯍꯨꯔꯥꯜꯂꯒ ꯆꯥꯒꯦ ꯍꯥꯏꯕꯁꯦ, ꯑꯁꯤ ꯇꯝꯕꯤꯌꯦꯕꯁꯦ, ꯁꯤ ꯀꯔꯤꯒꯤꯅꯣꯕ? ꯑꯗꯨꯁꯨ ꯀꯗꯥꯏꯗꯅꯣ? ꯂꯝꯄꯥꯛ ꯃꯌꯥꯏꯗ, ꯃꯩꯗꯥꯟꯗ, ꯂꯝꯄꯥꯛ ꯃꯌꯥꯏꯗ ꯊꯣꯛꯑꯒ ꯐꯣꯇꯣ ꯀꯥꯞꯄꯦꯕ꯫ ꯁꯤ ꯇꯧꯋꯦꯕ꯫ ꯑꯁꯤ ꯀꯔꯤꯒꯤꯅꯣ? ꯁꯤ ꯈꯪ ꯈꯪꯅ ꯄ꯭ꯔꯙꯥꯟ ꯂꯩꯔꯤꯕ ꯑꯇꯩ ꯃꯌꯥꯝ ꯄꯨꯝꯅꯃꯛꯇ ꯔꯤꯄꯣꯔꯠ ꯁꯤꯅ ꯐꯥꯒꯗꯕꯅꯤ꯫ ꯑꯗꯣ ꯄꯩꯁꯥꯗꯨꯅ ꯑꯃꯨꯛ ꯅꯨꯃꯤꯠ 30ꯅꯤꯗꯨꯗ ꯇꯧꯔꯣ, 30ꯅꯤꯗꯨꯗꯒꯤ ꯅꯪꯅ 20ꯅꯤ ꯂꯧꯔꯣ, 10ꯅꯤꯅ ꯑꯩꯈꯣꯏꯅ ꯂꯧꯔꯦ ꯀꯥꯏꯅ ꯍꯥꯏꯕꯁꯨ ꯍꯥꯏꯔꯤꯅꯦ꯫ ꯃꯔꯤ ꯂꯩꯅꯕ ꯄ꯭ꯔꯙꯥꯟ ꯑꯩ ꯍꯥꯏꯁꯦꯀꯣ, ꯑꯇꯩ ꯃꯌꯥꯝꯁꯤꯅ ꯃꯣꯏ ꯌꯦꯟꯅꯩꯌꯦꯅꯦ꯫ ꯁꯤ ꯑꯩ ꯍꯧꯖꯤꯛ ꯑꯩꯅ ꯐꯖꯅ ꯊꯤꯒꯠꯂꯒ ꯑꯩ ꯔꯤꯄꯣꯔꯠ ꯇꯧꯒꯦ ꯇꯧꯔꯤꯕꯅꯦꯕ꯫ ꯃꯁꯤ ꯌꯥꯝ ꯐꯠꯇꯕꯅꯤ, ꯍꯧꯖꯤꯛ ꯄꯥꯎꯆꯦꯗ ꯌꯥꯎꯔꯕ ꯂꯣꯏꯔꯕꯅꯤ꯫ ꯑꯗꯣ ꯂꯩꯀꯥꯏꯒꯤ ꯑꯣꯏꯔꯕ ꯃꯤꯒꯤ ꯁꯦ ꯂꯣꯀꯦꯜ ꯀꯩꯅꯣꯒꯤ ꯂꯩꯔꯤꯕ ꯃꯌꯥꯝ ꯄꯨꯝꯅꯃꯛꯁꯦ ꯁꯤꯗ ꯍꯧꯒꯗꯕꯅꯦꯕ, ꯒ꯭ꯔꯥꯁꯔꯨꯠꯇꯒꯤ꯫ ꯂꯣꯀꯦꯜ ꯁꯦꯜꯐ ꯒꯣꯔꯃꯦꯟꯁꯦ, ꯂꯣꯀꯦꯜ ꯍꯧꯖꯤꯛ ꯄ꯭ꯔꯤꯊꯤꯕꯤ ꯑꯩꯈꯣꯏꯒꯤ ꯁꯪꯕꯤꯙꯥꯟꯗ ꯂꯩꯔꯤꯁꯦ ꯂꯣꯀꯦꯜ ꯁꯦꯜꯐ ꯒꯣꯔꯃꯦꯟ ꯂꯩꯔꯅꯤ, ꯑꯗꯩ ꯑꯩꯈꯣꯏꯒꯤ ꯀꯩꯅꯣꯒꯤ ꯁ꯭ꯇꯦꯠꯀꯤ ꯏꯂꯦꯛꯁꯟ ꯁꯤ ꯂꯩꯔꯤꯅꯦꯕꯀꯣ, ꯑꯗꯒꯤ ꯄꯥꯔꯂꯥꯃꯦꯟ ꯂꯩꯔꯤ, ꯊ꯭ꯔꯤ ꯇꯥꯌꯔ ꯁꯤꯁꯇꯦꯝ ꯍꯥꯏꯁꯤꯅꯦꯕ꯫ ꯑꯗꯣ ꯈ꯭ꯋꯥꯏꯗꯒꯤ ꯍꯧꯅ ꯒ꯭ꯔꯥꯁꯔꯨꯠꯇꯒꯤ ꯍꯧꯔꯛꯏꯕ ꯂꯣꯀꯦꯜ ꯁꯦꯜꯐ ꯒꯣꯔꯃꯦꯟ ꯁꯤꯗꯒꯤ ꯍꯧꯔꯛꯏꯕꯁꯤꯗꯒꯤ ꯈꯨꯡꯒꯪ ꯆꯥꯎꯈꯠꯄ ꯑꯃ ꯇꯧꯕ ꯄꯨꯝꯅꯃꯛꯁꯦ ꯍꯧꯔꯛꯇꯣꯏꯅꯦꯕ꯫ ꯑꯗꯨꯅ ꯖꯣꯕ ꯀꯥꯔꯗ ꯍꯣꯜꯗꯔꯒꯤ ꯅꯨꯃꯤꯠ ꯑꯃ ꯊꯥ, ꯆꯍꯤ ꯑꯃꯗ ꯅꯨꯃꯤꯠ 104 ꯊꯕꯛ ꯁꯨꯗꯅ ꯈꯨꯡꯒꯪꯒꯤ ꯃꯌꯥꯝꯗꯨꯕꯨ ꯅꯥꯟꯅꯕ ꯈꯤꯇꯪ ꯈꯣꯔꯁꯥ ꯈꯔꯁꯦ ꯄꯤꯅꯕ ꯍꯣꯠꯅꯕꯗꯣ ꯑꯗꯨꯁꯨ ꯃꯤꯅꯝꯃꯦ꯫ ꯅꯨꯃꯤꯠ 30ꯅꯤ ꯐꯥꯎ ꯁꯨꯗ꯭ꯔꯦ꯫ ꯁꯨꯔꯤꯁꯨ ꯑꯩꯈꯣꯏꯒꯤ ꯁꯨꯗꯅ ꯊꯣꯛꯂꯛꯑꯀꯥꯟꯗ ꯐꯣꯇꯣ ꯀꯥꯞꯄ, ꯐꯣꯇꯣ ꯊꯥꯒꯠꯂꯦ꯫ ꯑꯗꯨꯁꯨ ꯀꯅꯥꯗ? ꯂꯩꯀꯥꯏ ꯃꯌꯥꯝ ꯃꯃꯥꯡꯗ꯫ ꯑꯣꯏꯗꯕꯁꯦ ꯂꯣꯏ ꯇꯧꯔꯦ꯫ ꯑꯣꯏꯗꯕꯗꯨꯅ ꯃꯆꯥ ꯇꯝꯃꯦ, ꯃꯁꯨ ꯇꯝꯃꯦ, ꯂꯣꯏ ꯇꯝꯃꯦ꯫ ꯑꯣꯏꯗꯕ ꯌꯥꯏꯗꯨ ꯇꯝꯃꯦꯕ꯫ ꯃꯁꯤꯅ ꯑꯣꯏꯗ ꯍꯨꯔꯥꯟꯕꯒꯤ ꯇꯝꯕꯒꯤꯁꯨ ꯁ꯭ꯀꯨꯜ ꯑꯃ ꯑꯣꯏꯔꯛꯑꯦꯕ꯫ ꯑꯗꯨ ꯃꯁꯤ ꯃꯨꯊꯠꯄ ꯇꯥꯏ ꯃꯁꯦ꯫ ꯃꯁꯤ ꯍꯨꯔꯥꯟꯕꯒꯤ, ꯑꯗꯨ ꯑꯣꯏꯗꯅ ꯄꯩꯁꯥ ꯂꯧꯕꯒꯤ ꯁ꯭ꯀꯨꯜ ꯑꯃ ꯑꯣꯏꯔꯛꯑꯦꯕ꯫ ꯑꯐꯣꯡꯕ ꯀꯅꯥ ꯌꯥꯎꯔꯤꯁꯨ ꯃꯤꯌꯥꯝꯒꯤ ꯃꯤꯍꯨꯠ ꯑꯣꯏꯔꯕ ꯄ꯭ꯔꯙꯥꯟ, ꯑꯗꯒꯤ ꯃꯦꯝꯕꯔ, ꯍꯥ, ꯑꯗꯒꯤ ꯖꯤꯂꯥ ꯄꯔꯤꯁꯠ ꯀꯩꯒꯤ ꯃꯣꯏ ꯌꯥꯎꯕ, ꯑꯗꯒꯤ ꯕ꯭ꯂꯣꯛꯀꯤ ꯃꯤ ꯌꯥꯎꯕ ꯑꯃ ꯍꯨꯔꯥꯟꯕꯒꯤ ꯃꯀꯣꯟ ꯑꯃ ꯑꯣꯏꯔꯦꯕ꯫ ꯃꯗꯨꯅ ꯃꯁꯤ ꯖꯣꯕ ꯀꯥꯔꯗꯁꯦ ꯃꯨꯊꯠꯄ ꯐꯔꯦ꯫ ꯖꯣꯕ ꯀꯥꯔꯗꯁꯦ ꯐꯖꯅ ꯇꯧꯒꯦ ꯍꯥꯏꯔꯒꯗꯤ ꯖꯣꯕ ꯀꯥꯔꯗꯁꯦ ꯐꯖꯅ ꯇꯧꯕꯤꯕ꯫ ꯑꯗꯨ ꯖꯣꯕ ꯀꯥꯔꯗꯁꯦ ꯇꯧꯔꯣꯏꯗꯧꯕ ꯑꯣꯏꯕ ꯊꯕꯛ ꯁꯨꯗꯅ ꯐꯣꯇꯣ ꯀꯥꯞꯄ ꯂꯧꯗꯧꯕ ꯑꯣꯏꯔꯒꯗꯤ ꯃꯁꯤ ꯃꯨꯊꯠꯄꯅ ꯐꯔꯦꯕ꯫ ꯃꯁꯤ ꯂꯩꯀꯥꯏ ꯂꯩꯀꯥꯏꯒꯤ ꯃꯦꯝꯕꯔ ꯈꯪꯉꯤꯅꯤ, ꯂꯩꯀꯥꯏ ꯂꯩꯀꯥꯏꯒꯤ ꯑꯣꯏꯔꯤꯕ ꯑꯩꯈꯣꯏꯒꯤ MLA ꯈꯪꯉꯤꯅꯤ꯫ MLAꯅ ꯎ ꯎꯅ ꯑꯗꯨ ꯃꯁꯦ ꯑꯆꯨꯝꯕ ꯇꯧꯁꯦ ꯍꯥꯏꯕ ꯉꯝꯗꯦꯕ꯫ ꯃꯥꯅ ꯑꯗꯨ ꯍꯥꯏꯔꯨꯔꯒ ꯍꯌꯦꯡ ꯃꯉꯣꯟꯗ ꯚꯣꯠ ꯊꯥꯗꯕꯤꯔꯣꯏ ꯍꯥꯏꯅ ꯃꯥ ꯀꯟꯈꯠꯂꯒ ꯊꯝꯕꯒꯤ ꯐꯤꯕꯝꯗ ꯂꯩꯔꯦꯕ ꯍꯥꯏꯕꯒꯤ ꯇꯧꯔꯦꯕ꯫ ꯃꯁꯤ ꯌꯥꯝ ꯐꯠꯇꯕꯅꯤꯀꯣ, ꯑꯣꯅꯔꯦꯕꯜ ꯆꯤꯐ ꯃꯤꯅꯤꯁꯇꯔ ꯈꯪꯕꯤꯔꯣ, ꯑꯗꯒꯤ ꯑꯩꯈꯣꯏꯒꯤ ꯄꯨꯟꯅ ꯑꯩꯈꯣꯏꯒꯤ ꯀꯩꯅꯣ, MLA, ꯃꯅꯤꯄꯨꯔꯒꯤ MLA ꯃꯌꯥꯝ ꯄꯨꯟꯅ ꯈꯪꯕꯤꯔꯣ꯫ Job card, job card, job ꯀꯥꯔꯗꯅ ꯑꯩꯈꯣꯏ ꯀꯩꯅꯣꯗ ꯑꯩꯈꯣꯏꯒꯤꯁꯦ, ꯁꯦ ꯄꯟꯆꯥꯌꯠ ꯀꯣꯟꯕꯀꯣ, ꯁꯤ ꯇꯧꯔꯤꯕ ꯃꯌꯥꯝ ꯄꯨꯝꯅꯃꯛꯁꯤ ꯌꯦꯡꯕꯤꯌꯣꯕ꯫ ꯍꯧꯖꯤꯛ ꯕꯖꯥꯔ ꯃꯅꯨꯡꯗꯗꯤ ꯀꯌꯥ ꯅꯨꯡꯁꯤ ꯆꯥꯏꯕ ꯑꯃ, ꯑꯍꯤꯡ ꯅꯨꯡꯊꯤꯟ ꯈꯪꯗꯕ ꯑꯩꯈꯣꯏꯒꯤ ꯃ꯭ꯌꯨꯅꯤꯁꯤꯄꯥꯂꯤꯇꯤꯒꯤ ꯃꯈꯥꯗ ꯂꯩꯔꯤꯕ ꯁꯨꯕꯤꯠ ꯄꯥꯏꯕꯤ ꯃꯌꯥꯝꯗꯨꯅ ꯅꯨꯃꯤꯗꯥꯡ ꯄꯨꯡ 10 ꯐꯥꯎꯗ ꯏꯁꯤꯡ ꯁꯤꯠꯂꯤꯅꯦ, ꯅꯨꯡꯁꯤꯌꯦ꯫ ꯍꯣꯏ꯫ ꯑꯌꯨꯛ ꯉꯟꯇꯥ ꯁꯤꯠꯂꯤ, ꯅꯨꯡꯁꯤꯌꯦꯕ꯫ ꯑꯗꯨ ꯃꯁꯥꯗꯁꯨ ꯑꯗꯨꯁꯨ ꯃꯣꯏꯁꯨ ꯇꯣꯂꯣꯞ ꯐꯪꯕꯤꯗꯕ, ꯄꯤꯕꯤꯗꯕ ꯌꯥꯎꯏ, ꯇꯧꯏ꯫ ꯑꯗꯣ ꯃꯣꯏꯅ ꯆꯍꯤ ꯑꯃꯗ ꯅꯨꯃꯤꯠ 100ꯗꯃꯛꯇꯪ ꯊꯕꯛ ꯁꯨꯕ ꯃꯇꯝꯗ ꯃꯣꯏꯅ ꯍꯨꯔꯥꯟꯗꯅ, ꯐꯣꯇꯣ ꯀꯥꯞꯇꯅ, ꯑꯗꯨꯅ ꯆꯥꯔꯒ ꯀꯌꯥꯝ ꯅꯨꯡꯉꯥꯏꯗꯣꯏꯅꯣ? ꯑꯗꯣ ꯃꯁꯤꯃꯗꯤ ꯐꯖꯅ, ꯃꯁꯤꯗꯤ ꯍꯨꯔꯥꯟꯕꯒꯤ ꯁ꯭ꯀꯨꯜꯅꯤꯀꯣ, ꯍꯨꯔꯥꯟꯕꯒꯤ ꯍꯧꯔꯛꯐꯝꯅꯦ꯫ ꯃꯁꯤꯃ ꯐꯖꯅ, ꯃꯁꯤꯃ ꯑꯩꯅ ꯍꯥꯏꯖꯔꯤꯁꯤꯅꯤ꯫ ꯑꯩꯗꯤ ꯑꯅꯤꯔꯛ ꯔꯤꯄꯣꯔꯠ ꯇꯧꯈ꯭ꯔꯦ, ꯑꯩ ꯀꯪꯂꯩꯄꯥꯛꯀꯤ ꯃꯩꯔꯥꯗ ꯑꯅꯤꯔꯛ ꯍꯥꯟꯅ ꯔꯤꯄꯣꯔꯠ ꯇꯧꯈ꯭ꯔꯦꯕ꯫ ꯑꯗꯨꯒ ꯑꯩꯅ ꯉꯁꯤꯁꯨ ꯑꯃꯨꯛ ꯍꯟꯅ ꯑꯩ ꯔꯤꯄꯣꯔꯠ ꯇꯧꯒꯦꯅ ꯑꯩꯅ ꯈꯜꯂꯦꯕ꯫ ꯑꯩꯅ ꯄꯥꯔꯒ ꯂꯥꯛꯑꯦ, ꯉꯔꯥꯡꯗꯒꯤ ꯄꯥꯔꯒ ꯂꯥꯛꯑꯦ꯫ ꯑꯩ ꯊꯋꯥꯏꯁꯦ ꯌꯥꯝ ꯅꯨꯡꯉꯥꯏꯇꯅ ꯂꯥꯛꯑꯦꯕꯀꯣ꯫ ꯑꯗ ꯉꯔꯥꯡꯃꯛꯁꯨ ꯑꯩꯈꯣꯏꯒꯤ ꯂꯩꯀꯥꯏꯒꯤ ꯃꯅꯤꯡꯗ ꯍꯣꯟꯗꯣꯛꯑꯒ ꯃꯣꯏ ꯐꯣꯇꯣ ꯀꯥꯞꯄꯦꯕ꯫ ꯑꯗꯨꯗ ꯑꯃꯨꯛ ꯀꯥꯞꯄꯦ꯫ ꯑꯩ ꯊꯣꯛꯄ ꯃꯇꯝꯗ ꯃꯌꯥꯝꯅ, ꯑꯩꯈꯣꯏꯒꯤ ꯏꯃꯨꯡ ꯃꯅꯨꯡꯒꯤ ꯃꯤꯅ ꯑꯩꯕꯨ ꯆꯤꯡꯁꯤꯜꯂꯦꯕ꯫ "ꯅꯪ ꯈꯠꯅꯔꯨꯔꯒꯅꯤ, ꯅꯪꯅ ꯂꯣꯏꯔꯒ ꯅꯪ ꯑꯇꯩ ꯇꯥꯔꯅꯤ" ꯍꯥꯏꯅ ꯍꯥꯏꯌꯦꯕ꯫ ꯑꯗꯨ ꯃꯁꯤ ꯌꯥꯝ ꯐꯠꯇꯕꯅꯤ꯫ ꯃꯁꯤ ꯇꯧꯕꯤꯒꯅꯨ꯫ ꯃꯁꯤ ꯇꯧꯔꯦ ꯈꯪꯉꯕꯅꯤꯅ ꯂꯩꯀꯥꯏ ꯂꯩꯀꯥꯏꯒꯤ ꯑꯗꯨ ꯀꯣꯜꯂꯕ, ꯈꯨꯡꯒꯪꯒꯤ ꯀꯣꯜꯂꯕ ꯑꯩꯈꯣꯏꯒꯤ MLA, ꯑꯗꯒꯤ ꯖꯤꯂꯥ ꯄꯔꯤꯁꯠ, ꯄ꯭ꯔꯙꯥꯟ, ꯃꯦꯝꯕꯔ ꯀꯣ, ꯑꯗꯒꯤ ꯂꯣꯏꯅꯃꯛ ꯎꯄ ꯄ꯭ꯔꯙꯥꯟ ꯃꯌꯥꯝ ꯄꯨꯝꯅꯃꯛ, ꯑꯗꯩ ꯕ꯭ꯂꯣꯛ ꯀꯣ, ꯕ꯭ꯂꯣꯛ ꯗꯤꯕꯂꯞꯃꯦꯟ ꯂꯩꯔꯤꯕ ꯄꯨꯝꯅꯃꯛꯁꯦ ꯌꯦꯡꯕꯤꯌꯣꯕꯀꯣ꯫ ꯑꯗꯨ ꯅꯠꯇ꯭ꯔꯒꯗꯤ ꯃꯁꯤ ꯃꯅꯤꯄꯨꯔ ꯃꯥꯡꯒꯅꯤꯀꯣ꯫ ꯑꯗꯨ ꯃꯁꯤ ꯁ꯭ꯀꯤꯝꯁꯦ ꯃꯊꯛ ꯊꯤꯕ ꯐꯕ ꯑꯃ ꯂꯩꯔꯦ꯫